ꯂꯥꯛꯂꯤꯕ ꯐꯣꯟꯗꯨꯗ ꯏꯜꯁꯤꯁꯨ ꯌꯦꯡꯉꯤ꯫ ꯑꯗꯨꯗ ꯅꯝꯕꯔꯗꯨ ꯁꯦꯚ ꯇꯧꯗꯕ ꯑꯟꯅꯣꯟ ꯅꯝꯕꯔ ꯑꯣꯏꯔꯝꯃꯤ꯫ ꯃꯗꯨꯗ ꯏꯜꯁꯤꯁꯨ ꯉꯥꯏꯍꯥꯛ ꯋꯥꯈꯜ ꯈꯜꯂꯒ ꯂꯥꯛꯂꯤꯕ ꯐꯣꯟꯗꯨꯕꯨ ꯄꯥꯏꯈꯠꯂꯤ꯫ "ꯍꯜꯂꯣ?" ꯐꯣꯟꯗꯒꯤꯁꯨ ꯅꯨꯄꯥ ꯑꯃꯒꯤ ꯃꯈꯣꯜꯗ, "ꯍꯜꯂꯣ?" "ꯀꯅꯥ ꯑꯣꯏꯗꯣꯏꯅꯣ? ꯅꯝꯕꯔꯁꯦ ꯔꯣꯡ ꯇꯥꯔꯛꯄ ꯃꯥꯜꯂꯦ꯫" "ꯔꯣꯡ ꯇꯥꯕ ꯅꯠꯇꯦ, ꯃꯤ ꯃꯁꯥꯗꯅꯦ ꯑꯩꯅ ꯐꯣꯟ ꯇꯧꯔꯛꯂꯤꯕꯁꯦ꯫" ꯍꯥꯏꯔꯛꯂꯤꯕ ꯋꯥꯗꯨꯗ ꯏꯜꯁꯤ ꯑꯃꯨꯛ ꯍꯟꯅ ꯅꯝꯕꯔꯗꯨꯕꯨ ꯌꯦꯡꯉꯤ, ꯑꯗꯨꯒ, "ꯅꯝꯕꯔꯁꯦ ꯁꯦꯚ ꯇꯧꯖꯗꯦ, ꯑꯗꯨꯒꯤ ꯍꯪꯖꯕꯅꯦ꯫" "ꯑꯣ, ꯑꯗꯣ ꯑꯩꯁꯦ ꯀꯅꯥ ꯃꯥꯟꯒꯦ?" ꯏꯜꯁꯤꯁꯨ ꯃꯈꯣꯜꯗꯨ ꯇꯥꯕꯗ ꯋꯥꯈꯜ ꯍꯥꯏꯐꯦꯠꯇꯤ ꯇꯧꯏ, ꯑꯗꯨꯒ, "ꯈꯣꯟꯖꯦꯜꯁꯦ ꯇꯥꯗꯤ ꯇꯥꯈ꯭ꯔꯦ, ꯑꯗꯨꯕꯨ ꯑꯩ ꯅꯤꯡꯁꯤꯡꯕꯗꯤ ꯉꯝꯗ꯭ꯔꯦ꯫" "ꯑꯣ, ꯐꯔꯦ ꯐꯔꯦ꯫ ꯑꯗꯣ ꯅꯪꯕꯨ ꯀꯩꯗꯧꯔꯝꯃꯤꯅꯣ?" "ꯆꯥꯛ ꯊꯣꯡꯂꯝꯕꯅꯦ꯫ ꯑꯗꯣ ꯁꯣꯝꯁꯦ ꯀꯅꯥꯅꯣ ꯍꯥꯏꯕꯤꯔꯛꯑꯣ꯫" "ꯍꯣꯏ, ꯍꯥꯏꯒꯦ꯫ ꯑꯗꯣ ꯍꯣꯔꯦꯟ ꯑꯍꯤꯡꯗ ꯑꯃꯨꯛ ꯇꯧꯔꯛꯑꯒꯦ, ꯑꯗꯨꯗ ꯍꯥꯏꯔꯒꯦ꯫ ꯍꯧꯖꯤꯛꯇꯤ ꯊꯝꯃꯒꯦ, ꯆꯥꯛ ꯊꯣꯡꯖꯔꯣ꯫" ꯑꯁꯤꯈꯛ ꯍꯥꯏꯗꯨꯅ ꯐꯣꯟꯗꯨ ꯀꯛꯈꯤ꯫ ꯏꯜꯁꯤꯗꯤ ꯋꯥ ꯑꯃꯠꯇ ꯍꯥꯏꯕꯁꯨ ꯅꯪꯍꯧꯗ ꯐꯣꯟ ꯀꯛꯈꯤꯕꯗꯨꯗ ꯁꯥꯎꯅꯤꯡꯕꯁꯨ ꯄꯣꯛꯏ꯫ ꯑꯗꯨꯅ ꯃꯥ ꯈꯣꯟꯖꯦꯜꯗꯨꯕꯨ ꯆꯤꯡꯁꯤꯟꯕ ꯉꯝꯅꯕ ꯍꯣꯠꯅꯩ꯫ ꯑꯁꯨꯝꯅ ꯋꯥꯈꯜ ꯈꯟꯅ ꯈꯟꯅ ꯃꯍꯥꯛꯁꯨ ꯆꯥꯛꯈꯨꯝꯗ ꯑꯃꯨꯛ ꯂꯥꯛꯏ꯫ ꯏꯕꯦꯅꯤꯁꯨ ꯆꯥꯛꯇꯨꯕꯨ ꯃꯄꯨꯔꯣꯏꯕꯒꯤ ꯊꯤꯔꯝꯃꯤ꯫ ꯃꯆꯥꯅꯨꯄꯤꯅ ꯂꯥꯛꯄꯗꯨꯗ, "ꯏꯕꯦꯝꯃ, ꯅꯄꯥꯗꯨ ꯀꯧꯔꯣ, ꯆꯥꯛ ꯊꯤꯍꯧꯔꯦ ꯍꯥꯏꯔꯨꯔꯣ꯫" ꯋꯥꯈꯜ ꯁꯨꯝ ꯇꯧꯔꯝꯕ ꯏꯜꯁꯤꯗꯨ ꯃꯃꯥꯒꯤ ꯋꯥꯍꯩꯗꯨꯗ ꯋꯥꯈꯜꯒ ꯄꯨꯡꯆꯥꯏ ꯆꯥꯏꯈ꯭ꯔꯦ꯫ "ꯍꯣꯏ, ꯏꯃꯥ꯫" ꯏꯜꯁꯤꯁꯨ ꯑꯁꯤ ꯍꯥꯏꯔꯝꯗꯨꯅ ꯃꯄꯥꯕꯨ ꯀꯧꯕ ꯃꯄꯥꯒꯤ ꯀꯥ ꯇꯝꯅ ꯂꯥꯛꯏ꯫ ꯏꯕꯣꯍꯜꯁꯨ ꯃꯥꯒꯤ ꯗꯨꯀꯥꯟꯒꯤ ꯍꯤꯁꯥꯞꯇꯨ ꯄꯨꯊꯣꯛꯇꯨꯅ ꯍꯣꯠꯂꯝꯃꯤ꯫ ꯏꯜꯁꯤꯁꯨ ꯀꯥ ꯑꯗꯨꯒꯤ ꯊꯣꯡꯖꯤꯟꯗꯨꯗ ꯂꯦꯞꯂꯒ ꯃꯄꯥꯕꯨ ꯀꯧꯔꯛꯏ꯫ "ꯄꯥꯕꯨꯡ, ꯆꯥꯛ ꯊꯤꯔꯦ꯫" ꯏꯕꯣꯍꯜꯁꯨ ꯃꯆꯥꯅꯨꯄꯤꯅ ꯀꯧꯕꯗꯨꯗ ꯌꯦꯡꯈꯠꯂꯛꯏ꯫ "ꯍꯣꯏ, ꯍꯣꯏ, ꯏꯄꯥ ꯂꯥꯛꯑꯒꯦ꯫ ꯆꯠꯂꯝꯃꯣ, ꯆꯠꯂꯝꯃꯣ꯫" "ꯍꯣꯏ, ꯄꯥꯕꯨꯡ꯫" ꯏꯜꯁꯤꯁꯨ ꯑꯃꯨꯛ ꯆꯥꯛꯈꯨꯝꯗ ꯆꯠꯈꯤ꯫ ꯏꯕꯣꯍꯜꯁꯨ ꯃꯆꯥꯅ ꯀꯧꯔꯝꯕꯒꯤ ꯃꯍꯥꯛ ꯍꯤꯁꯥꯞꯀꯤ ꯆꯦꯗꯨ ꯃꯐꯝ ꯆꯥꯅ ꯊꯅꯝꯂꯒ ꯃꯥꯁꯨ ꯆꯥꯛꯈꯨꯝꯗ ꯂꯥꯛꯏ꯫ ꯏꯕꯦꯅꯤꯁꯨ ꯃꯄꯨꯔꯣꯏꯕ ꯂꯥꯛꯄꯗꯨꯗ, "ꯃꯣꯏ ꯄꯥꯕꯨꯡ, ꯉꯁꯤꯗꯤ ꯀꯥꯡꯁꯣꯏ ꯇꯧꯔꯦ, ꯌꯣꯡꯆꯥꯛ ꯁꯤꯡꯖꯨ ꯑꯃꯒ꯫" ꯏꯕꯣꯍꯜꯁꯨ ꯐꯥꯟ ꯑꯃ ꯂꯧꯔꯒ ꯐꯝꯊꯔꯛꯏ, ꯑꯗꯨꯒ ꯐꯝꯐꯝꯒꯤ ꯅꯥꯀꯟꯗ ꯂꯩꯔꯤꯕ ꯈꯨꯖꯥꯏꯗꯨ ꯂꯧꯗꯨꯅ ꯃꯈꯨꯠꯇꯨ ꯀꯣꯝꯄꯥꯛꯇꯨꯗ ꯍꯥꯝꯂꯒ, "ꯐꯔꯦ, ꯐꯔꯦ, ꯃꯃꯥ, ꯀꯥꯡꯁꯣꯏꯁꯤꯅꯕꯨ ꯍꯦꯟꯅ ꯍꯥꯎꯔꯦꯗ ꯍꯧꯖꯤꯛꯇꯤ꯫ ꯌꯣꯡꯆꯥꯛ ꯁꯤꯡꯖꯨꯁꯤꯒ ꯍꯥꯎꯔꯅꯤ, ꯍꯥꯎꯔꯅꯤ꯫" ꯑꯁꯤ ꯍꯥꯏꯗꯨꯅ ꯏꯕꯣꯍꯜꯁꯨ ꯆꯥꯛꯇꯨꯕꯨ ꯆꯥꯕ ꯍꯧꯏ꯫ ꯑꯗꯨꯒꯤ ꯅꯥꯀꯟꯗ ꯏꯕꯦꯅꯤꯒ ꯏꯂꯤꯁꯤꯒꯁꯨ ꯆꯥꯛ ꯆꯥꯕ ꯍꯧꯏ꯫ ꯑꯁꯣꯝꯗꯅ ꯄꯤꯟꯀꯤ ꯂꯨꯍꯦꯟꯕꯨ ꯃꯥꯒꯤ ꯑꯣꯏꯕ ꯄꯥꯝꯕꯅ ꯃꯇꯧ ꯀꯔꯝꯅ ꯂꯨꯍꯦꯟꯕꯨ ꯈꯨꯗꯨꯝ ꯆꯟꯕ ꯍꯥꯏꯅ ꯋꯥꯈꯜ ꯀꯌꯥ ꯑꯃꯅꯤ ꯁꯥꯒꯠꯂꯤꯕ꯫ ꯃꯥꯒꯤ ꯐꯃꯨꯡꯗꯨꯗ ꯃꯈꯨꯠꯇꯅ ꯃꯩ ꯆꯥꯛꯂꯕ ꯁꯤꯒꯔꯦꯠ ꯑꯃ ꯄꯥꯏꯗꯨꯅ ꯅꯨꯃꯤꯗꯥꯡꯒꯤ ꯃꯇꯝꯗꯨꯗ ꯃꯈꯣꯡꯗꯨ ꯌꯥꯟꯊꯔꯒ ꯐꯝꯗꯨꯅ ꯋꯥꯈꯜ ꯇꯧꯔꯤ꯫ ꯏꯜꯁꯤꯕꯨ ꯂꯨꯍꯦꯟꯒ ꯀꯣꯏꯅꯔꯕ꯭ꯔꯥ? ꯀꯣꯏꯅꯔꯣꯏꯗ꯫ ꯂꯋꯥꯏ ꯅꯨꯄꯤ ꯃꯥꯒ ꯑꯩꯒꯤ ꯅꯨꯄꯥꯒ ꯀꯣꯏꯅꯔꯣꯏ꯫ ꯑꯗꯨꯕꯨ ꯀꯔꯤꯒꯨꯝꯕ ꯀꯣꯏꯅꯔꯝꯂꯕꯗꯤ ꯏꯜꯁꯤꯕꯨ ꯑꯩꯅ ꯂꯩꯈꯥ ꯇꯥꯅꯕ ꯁꯤꯟꯒꯅꯤ꯫ ꯑꯁꯤ ꯍꯥꯏꯗꯨꯅ ꯑꯃꯨꯛꯁꯨ ꯅꯣꯛꯂꯤ꯫ ꯑꯍꯤꯡꯒꯤ ꯃꯇꯝꯅꯤ, ꯅꯣꯡꯁꯨ ꯈꯥꯛꯄ ꯂꯥꯎꯕ ꯇꯧꯔꯛꯏ꯫ ꯂꯨꯍꯦꯟꯁꯨ ꯐꯃꯨꯡꯗ ꯍꯤꯞꯂꯝꯕꯗꯒꯤ ꯅꯣꯡ ꯈꯣꯡꯂꯛꯄꯗ ꯍꯧꯒꯠꯂꯛꯇꯨꯅ ꯃꯥꯒꯤ ꯃꯃꯥꯡꯗ ꯂꯩꯕ ꯗꯣꯔ ꯑꯗꯨꯕꯨ ꯍꯥꯡꯂꯒ ꯊꯣꯛꯂꯛꯇꯨꯅ ꯇꯦꯔꯦꯁꯇꯨꯗ ꯂꯦꯞꯂꯒ ꯃꯣꯃꯣꯟꯒꯁꯨ ꯇꯧꯗꯨꯅ ꯂꯩ꯫ ꯅꯣꯡꯗꯣꯜ ꯊꯛꯇꯒꯤ ꯈꯥꯛ ꯂꯥꯎꯗꯨꯅ ꯂꯩꯔꯝꯕ ꯅꯣꯡ ꯃꯥꯁꯨ ꯃꯥꯒꯤ ꯅꯣꯡꯗꯨ ꯄꯨꯕ ꯉꯝꯗ꯭ꯔꯦ ꯍꯥꯏꯅ ꯇꯥꯔꯛꯂꯦ꯫ ꯂꯨꯍꯦꯟꯗꯨ ꯃꯁꯥꯗ ꯅꯣꯡꯂꯤꯛ ꯐꯪꯂꯛꯂꯕꯗ ꯍꯔꯥꯎꯅ ꯅꯣꯡꯗꯣꯜ ꯊꯛꯇ ꯌꯦꯡꯈꯠꯂꯛꯏ꯫ ꯅꯣꯡꯁꯨ ꯑꯁꯨꯝ ꯑꯁꯨꯝ ꯀꯟꯁꯤꯜꯂꯛꯏ꯫ ꯂꯨꯍꯦꯟ ꯅꯣꯡ ꯃꯔꯛꯇꯨꯗ ꯑꯗꯨꯃꯛ ꯂꯦꯞꯂꯤ, ꯑꯗꯨꯒ ꯃꯥꯒꯤ ꯈꯣꯡꯒ꯭ꯔꯥꯎꯒꯤ ꯄꯣꯀꯦꯠꯇ ꯌꯥꯎꯔꯤꯕ ꯐꯣꯟꯗꯨ ꯂꯧꯊꯣꯛꯇꯨꯅ ꯇꯧꯏ꯫ ꯏꯜꯁꯤꯁꯨ ꯇꯨꯝꯊꯕꯗ ꯉꯥꯏꯔꯤꯕꯅꯤ꯫ ꯐꯣꯟ ꯂꯥꯛꯄꯒꯤ ꯃꯈꯣꯜ ꯇꯥꯕꯗ ꯃꯈꯨꯠꯇꯨꯅ ꯃꯣꯟꯒꯤ ꯅꯥꯀꯟꯗ ꯂꯩꯔꯤꯕ ꯐꯣꯟꯗꯨ ꯂꯧꯔꯒ ꯄꯥꯏꯈꯠꯂꯤ꯫ "ꯍꯜꯂꯣ?" ꯂꯨꯍꯦꯟꯁꯨ ꯐꯣꯟꯗꯨꯕꯨ ꯑꯣꯛꯈꯠꯂꯛꯂꯕꯗ ꯍꯔꯥꯎꯅ ꯂꯥꯎꯈꯠꯂꯛꯏ꯫ "ꯏꯜꯁꯤ, I love you, ꯏꯜꯁꯤ꯫ I love you so much." ꯍꯥꯏꯔꯛꯂꯤꯕ ꯋꯥꯗꯨ ꯇꯥꯕꯗ ꯎꯏꯔꯨꯝ ꯎꯏꯔꯨꯝ ꯇꯧꯔꯝꯕ ꯏꯜꯁꯤꯗꯨ ꯈꯪꯄ꯭ꯔꯦꯛ ꯈꯪꯅ ꯅꯥꯀꯣꯡꯒꯤ ꯃꯌꯥꯗ ꯊꯝꯂꯤꯕ ꯐꯣꯟ ꯑꯗꯨꯕꯨ ꯄꯨꯊꯣꯛꯇꯨꯅ ꯅꯝꯕꯔꯗꯨ ꯌꯦꯡꯉꯤ꯫ ꯃꯗꯨꯗ ꯅꯝꯕꯔ ꯑꯗꯨ ꯉꯁꯥꯏ ꯁꯦꯚ ꯇꯧꯗꯕ ꯑꯃ ꯇꯧꯔꯛꯂꯝꯕꯗꯨꯅꯤ꯫ ꯃꯗꯨꯗ ꯃꯥꯁꯨ ꯐꯣꯟꯗꯨꯕꯨ ꯑꯃꯨꯛ ꯃꯅꯥꯀꯣꯡ ꯃꯌꯥꯗ ꯊꯝꯃꯤ, ꯑꯗꯨꯒ ꯃꯔꯩꯗꯨ ꯂꯠ ꯂꯠ ꯇꯧꯗꯨꯅ, "ꯁꯥꯔ ꯂꯨꯍꯦꯟ?" ꯋꯥꯗꯨ ꯍꯥꯏꯕ ꯂꯣꯏꯗ꯭ꯔꯤꯉꯩ ꯂꯨꯍꯦꯟꯅ ꯊꯠꯂꯛꯏ꯫ "ꯃꯥꯅꯦ, ꯑꯩ ꯂꯨꯍꯦꯟ꯫ ꯅꯪꯅ ꯉꯁꯤ ꯑꯩꯒꯤ ꯄ꯭ꯔꯄꯣꯖꯦꯜ ꯑꯦꯛꯁꯦꯞ ꯇꯧꯔꯝꯕꯗꯣ ꯑꯩ ꯉꯁꯤꯗꯤ ꯍꯥꯏꯅꯤꯡꯉꯥꯏ ꯂꯩꯇꯅ ꯅꯨꯡꯉꯥꯏ꯫" ꯏꯜꯁꯤꯁꯨ ꯍꯥꯏꯔꯛꯂꯤꯕ ꯋꯥꯗꯨꯗ ꯃꯣꯃꯣꯟ ꯅꯣꯛꯆꯩ, ꯑꯗꯨꯕꯨ ꯂꯨꯍꯦꯟꯗꯨ ꯅꯣꯡ ꯃꯔꯛꯇ ꯂꯩꯕ ꯃꯥꯟꯕꯒꯤ ꯃꯈꯣꯜ ꯇꯥꯕꯗ ꯄꯥꯈꯠꯆꯅ ꯍꯪꯂꯛꯏ, "ꯁꯥꯔ, ꯀꯩꯅꯣ? ꯀꯥꯏ ꯂꯩꯒꯦ? ꯌꯥꯝ ꯅꯤꯜꯂꯦ꯫" "ꯑꯗꯨꯕꯨꯔꯣ, ꯑꯩꯁꯦ ꯅꯪꯕꯨ ꯅꯨꯡꯁꯤꯕꯅ ꯑꯉꯥꯎꯕꯒ ꯄꯥꯡꯈꯛ ꯑꯣꯏꯔꯦ꯫ ꯑꯗꯨꯅ ꯉꯁꯤꯗꯤ ꯑꯍꯤꯡꯒꯤ ꯅꯣꯡ ꯃꯔꯛꯁꯤꯗ ꯑꯩ ꯍꯔꯥꯎꯅ ꯃꯣꯃꯣꯟ ꯅꯣꯛꯅ ꯑꯩꯒꯤ ꯊꯋꯥꯏꯒꯤ ꯃꯄꯦꯝꯃ ꯃꯍꯥꯛꯇꯣ, ꯑꯗꯨꯒ ꯊꯃꯣꯏꯒꯤ ꯋꯥꯔꯣꯜ ꯄꯥꯎꯗꯝꯅꯔꯤ꯫" ꯏꯜꯁꯤꯁꯨ ꯍꯥꯏꯔꯛꯂꯤꯕ ꯋꯥꯗꯨꯗ ꯃꯥꯒꯤ ꯁꯔ ꯂꯨꯍꯦꯟꯕꯨ ꯅꯨꯡꯁꯤꯕ ꯑꯁꯨꯝ ꯑꯁꯨꯝ ꯍꯦꯟꯒꯠꯂꯛꯏ꯫ ꯑꯗꯨꯕꯨ ꯑꯃꯨꯛꯁꯨ ꯋꯥꯖꯅ, "ꯁꯔ, ꯑꯗꯨꯇꯗꯤ ꯇꯧꯕꯤꯒꯅꯨ꯫ ꯁꯔꯒꯤ ꯏꯁꯥꯗꯣ ꯁꯣꯏꯗꯅ ꯅꯥꯕ ꯇꯥꯔꯦ꯫ ꯅꯣꯡ ꯃꯔꯛꯇ ꯂꯩꯔꯤꯗꯣ, ꯌꯥꯔꯒꯗꯤ ꯑꯃꯨꯛꯇ ꯏꯃꯨꯡꯗ ꯆꯪꯕꯤꯌꯨ꯫" "ꯅꯣ, ꯑꯩ ꯉꯁꯤꯗꯤ ꯌꯥꯝ ꯍꯔꯥꯎꯏ꯫ ꯑꯩꯒꯤ ꯏꯐꯝꯗ ꯑꯅꯥꯕ ꯀꯔꯤꯅꯣ ꯍꯥꯏꯕ ꯈꯪꯗꯦ꯫ ꯑꯩ ꯅꯥꯒꯦꯁꯨ ꯅꯥꯁꯅꯨ, ꯉꯁꯤꯃꯨꯛ ꯍꯔꯥꯎꯕ ꯅꯨꯡꯉꯥꯏꯕ ꯂꯩꯔꯔꯣꯏ꯫ ꯏꯜꯁꯤ, ꯅꯪꯕꯨ ꯑꯩꯒꯤ ꯄꯨꯟꯁꯤꯒꯤ ꯊꯃꯣꯏꯁꯤꯒꯤ ꯂꯥꯏꯔꯦꯝꯕꯤ ꯑꯗꯨꯃꯛ ꯑꯣꯏꯕꯤꯌꯨꯀꯣ꯫" "ꯍꯣꯏ ꯁꯔ, ꯁꯔꯅ ꯑꯩꯕꯨꯁꯨ ꯊꯥꯗꯣꯛꯄꯤꯒꯅꯨ꯫ ꯑꯩꯁꯨ ꯑꯣꯏꯖꯒꯦ ꯁꯔꯒꯤ ꯄꯨꯟꯁꯤꯒꯤ ꯊꯃꯣꯏꯒꯤ ꯂꯥꯏꯔꯦꯝꯕꯤ꯫ ꯑꯗꯣ ꯑꯝꯇ ꯆꯪꯉꯣꯕ ꯃꯅꯨꯡꯗ꯫" "ꯍꯣꯏ, ꯐꯔꯦ, ꯆꯪꯒꯦ, ꯄꯥꯏꯌꯣ꯫" ꯂꯨꯍꯦꯟꯁꯨ ꯑꯃꯨꯛ ꯃꯥꯒꯤ ꯀꯥꯗ ꯆꯪꯉꯛꯏ, ꯑꯗꯨꯒ ꯐꯣꯟꯗꯨꯗ, "ꯑꯩ ꯐꯤꯁꯨ ꯍꯣꯡꯒꯦ, ꯄꯥꯏꯒꯦꯔꯥ?" "ꯍꯣꯏ, ꯊꯨꯅ ꯍꯣꯡꯉꯣ, ꯅꯥꯕ ꯇꯥꯔꯦ꯫" "ꯍꯣꯏ, ꯐꯅꯤ꯫" ꯑꯁꯤ ꯍꯥꯏꯗꯨꯅ ꯍꯥꯏꯐꯦꯠꯇꯪ ꯅꯣꯛꯂꯒ ꯐꯣꯟꯗꯨꯕꯨ ꯐꯃꯨꯡ ꯃꯊꯛꯇꯨꯗ ꯊꯝꯂꯒ ꯂꯨꯍꯦꯟ ꯗ꯭ꯔꯦꯁꯇꯨ ꯑꯃꯨꯛ ꯍꯣꯡꯗꯣꯛꯂꯤ꯫ ꯆꯣꯠꯂꯕ ꯐꯤꯔꯣꯜꯗꯨ ꯃꯥꯒꯤ ꯔꯨꯝꯗ ꯑꯦꯇꯦꯆ ꯇꯧꯗꯨꯅ ꯍꯥꯞꯂꯤꯕ ꯕꯥꯠꯔꯨꯝꯗꯨꯗ ꯊꯅꯝꯂꯒ ꯑꯃꯨꯛ ꯐꯃꯨꯡꯗꯨꯗ ꯂꯥꯛꯂꯒ ꯐꯩꯖꯨꯞꯇꯨꯕꯨ ꯁꯨꯞꯀꯠꯇꯨꯅ ꯍꯤꯞꯂꯒ ꯐꯣꯟꯗꯨꯗ ꯑꯃꯨꯛ ꯀꯧꯔꯛꯏ ꯏꯜꯁꯤꯕꯨ꯫ "ꯍꯜꯂꯣ, ꯇꯥꯕ꯭ꯔꯣ?" ꯏꯜꯁꯤꯁꯨ ꯀꯧꯔꯛꯂꯤꯕꯗꯨ ꯇꯥꯔꯗꯨꯅ, "ꯇꯥꯏꯌꯦ꯫" "ꯑꯗꯣ ꯄꯨꯡꯁꯨ ꯊꯦꯡꯉꯦ, ꯇꯨꯝꯖꯔꯣ, ꯇꯨꯝꯖꯔꯣ ꯅꯪꯁꯨ꯫" "ꯍꯣꯏ, ꯑꯗꯨꯗꯤ ꯊꯝꯃꯒꯦꯀꯣ꯫" "ꯍꯣꯏ, ꯒꯨꯗ ꯅꯥꯏꯠ, ꯏꯁꯤꯕꯤ꯫" "Good night." ꯑꯁꯤ ꯍꯥꯏꯔꯒ ꯃꯆꯤꯟꯗꯁꯨ ꯑꯃꯨꯛ ꯇꯨꯃꯤꯟꯅ ꯁꯣꯜꯂꯤ, "ꯁꯧꯔꯥ ꯏꯁꯤꯕ꯫" ꯃꯥꯅ ꯁꯣꯜꯂꯤꯕꯗꯨꯗ ꯂꯨꯍꯦꯟ ꯍꯥꯏꯐꯦꯠꯇꯤ ꯇꯥꯍꯧꯒꯨꯝ ꯇꯧꯕꯗꯨꯗ ꯍꯪꯉꯛꯏ, "ꯀꯩ ꯍꯥꯏꯕ ꯍꯧꯖꯤꯛꯀꯤꯗꯣ?" ꯏꯜꯁꯤꯁꯨ ꯂꯨꯍꯦꯟꯅ ꯇꯥꯍꯧꯔꯦ ꯍꯥꯏꯕꯁꯤ ꯈꯪꯕꯅ ꯃꯔꯩꯗꯨ ꯃꯌꯥꯅ ꯆꯤꯛꯁꯤꯜꯂꯒ, "ꯀꯩꯁꯨ ꯍꯥꯏꯗꯦꯗ, ꯑꯗꯣ ꯊꯝꯃꯦꯀꯣ꯫" ꯑꯁꯤ ꯍꯥꯏꯔꯒ ꯐꯣꯟꯗꯨꯕꯨ ꯐꯠ ꯂꯥꯎꯅ ꯀꯛꯊꯠꯂꯤ꯫ ꯂꯨꯍꯦꯟꯁꯨ ꯏꯜꯁꯤꯅ ꯀꯛꯈꯤꯕꯗꯨꯗ ꯅꯣꯛꯐꯦꯠ ꯇꯧꯏ꯫ ꯑꯗꯨꯒ ꯃꯈꯨꯠꯇ ꯄꯥꯏꯔꯤꯕ ꯐꯣꯟꯗꯨꯕꯨ ꯃꯣꯟꯒꯤ ꯅꯥꯀꯟꯗ ꯊꯝꯗꯨꯅ ꯃꯥꯁꯨ ꯇꯨꯝꯊꯈꯤ꯫ ꯑꯁꯨꯝꯅ ꯑꯍꯤꯡꯒꯤ ꯃꯇꯝ ꯃꯥꯁꯨ ꯂꯣꯏꯈꯤ꯫ ꯑꯌꯨꯛꯀꯤ ꯃꯇꯝꯅꯤ꯫ ꯀꯣꯔꯧ ꯏꯄꯥꯁꯨ ꯃꯁꯦꯛ ꯃꯉꯥꯜꯒ ꯂꯣꯏꯅꯗꯨꯅ ꯊꯣꯛꯂꯛꯂꯤ꯫ ꯏꯜꯁꯤꯁꯨ ꯉꯟꯅ ꯍꯧꯗꯨꯅ ꯕꯦꯡꯛ ꯆꯠꯅꯕ ꯂꯣꯏꯁꯤꯜꯂꯤ꯫ ꯇꯥꯂꯛꯇꯨꯗ ꯃꯃꯥ ꯏꯕꯦꯝꯃ ꯏꯕꯦꯅꯤꯁꯨ ꯃꯆꯥꯒꯤ ꯀꯥꯗ ꯆꯪꯉꯛꯏ꯫ "ꯏꯕꯦꯝꯃ, ꯅꯪꯅ ꯍꯣꯔꯦꯟ ꯕꯦꯡꯛ ꯍꯜꯂꯛꯄꯗ ꯕꯖꯥꯔꯗꯒꯤꯅꯦ ꯉꯥ ꯑꯌꯥꯏꯕ ꯈꯔ ꯂꯩꯔꯛꯑꯣ꯫" ꯍꯥꯏꯔꯛꯂꯤꯕ ꯋꯥꯗꯨꯗ ꯏꯜꯁꯤꯁꯨ ꯃꯤꯡꯁꯦꯜ ꯃꯃꯥꯡꯗ ꯁꯝ ꯍꯥꯠꯂꯝꯕꯗꯨ ꯃꯃꯥꯗ ꯌꯦꯡꯂꯛꯇꯨꯅ, "ꯍꯣꯏ ꯏꯃꯥ, ꯂꯩꯔꯛꯀꯦ꯫" "ꯐꯔꯦ ꯐꯔꯦ, ꯂꯥꯛꯑꯣ ꯂꯥꯛꯑꯣ, ꯆꯥꯛ ꯂꯣꯏꯔꯕꯅꯤ꯫" "ꯑꯧ ꯏꯃꯥ꯫" ꯏꯕꯦꯅꯤꯁꯨ ꯋꯥ ꯑꯗꯨ ꯍꯥꯏꯔꯝꯗꯨꯅ ꯊꯣꯛꯈꯤ꯫ ꯏꯜꯁꯤꯁꯨ ꯀꯦꯕ ꯂꯣꯏꯔꯗꯨꯅ ꯃꯥꯁꯨ ꯆꯥꯛꯈꯨꯝꯗ ꯂꯥꯛꯏ꯫ ꯅꯥꯀꯜ ꯑꯃꯔꯣꯝꯗꯅ ꯂꯨꯍꯦꯟ ꯉꯔꯥꯡ ꯑꯍꯤꯡ ꯅꯣꯡ ꯃꯔꯛꯇ ꯂꯥꯏ ꯁꯥꯔꯨꯕꯒꯤ ꯃꯁꯥꯗꯨ ꯁꯥꯒꯠꯇꯅ ꯃꯀꯣꯛ ꯆꯤꯛꯄꯅ ꯐꯃꯨꯡꯗꯒꯤ ꯍꯧꯒꯠꯇ꯭ꯔꯤ꯫ ꯃꯃꯥ ꯏꯕꯦꯝꯃ ꯂꯩꯃꯁꯨ ꯃꯆꯥꯕꯨ ꯍꯧꯗꯣꯛꯄ ꯂꯥꯛꯏ꯫ ꯃꯗꯨꯗ ꯃꯆꯥꯅ ꯍꯧꯒꯠꯂꯝꯗꯕꯗꯨ ꯎꯕꯗ ꯃꯆꯥꯒꯤ ꯀꯥꯡꯈꯜ ꯑꯗꯨ ꯍꯨꯒꯠꯄꯤꯗꯨꯅ ꯋꯥ ꯉꯥꯡꯂꯛꯏ꯫ "ꯏꯕꯨꯡꯉꯣ, ꯍꯧꯒꯠꯂꯣꯗꯅ, ꯕꯦꯡꯛ ꯃꯇꯝ ꯑꯣꯏꯁꯤꯜꯂꯛꯂꯤꯅꯦ ꯅꯪꯕꯣ꯫" ꯂꯨꯍꯦꯟꯗꯨ ꯐꯩꯖꯨꯞ ꯃꯅꯨꯡꯗ ꯂꯩꯔꯝꯕꯗꯨ ꯃꯃꯥꯅ ꯍꯥꯏꯔꯛꯄꯗꯨꯗ ꯃꯀꯣꯛꯇꯨ ꯐꯩꯖꯨꯞꯇꯒꯤ ꯍꯥꯏꯗꯣꯔꯛꯇꯨꯅ ꯃꯈꯣꯟꯒꯗꯨ ꯏꯁꯤ ꯁꯤ ꯅꯥꯇꯣꯟꯒ ꯏꯐꯨꯟ ꯐꯨꯟꯗꯨꯅ, "ꯏꯃꯥ, ꯑꯩ ꯀꯣꯛꯁꯦ ꯌꯥꯝ ꯆꯤꯛꯑꯦ, ꯑꯗꯨꯅ ꯉꯁꯤꯗꯤ ꯕꯦꯡꯛ ꯆꯠꯂꯔꯣꯏꯒꯦ꯫" ꯂꯩꯃꯁꯨ ꯃꯆꯥꯅ ꯃꯀꯣꯛ ꯆꯤꯛꯑꯦ ꯍꯥꯏꯔꯛꯄꯗꯨꯗ ꯃꯍꯥꯛꯁꯨ ꯐꯃꯨꯡꯒꯤ ꯃꯆꯤ ꯑꯃꯗ ꯐꯝꯊꯔꯛꯂꯒ ꯊꯋꯥꯏ ꯋꯥꯖꯅ, "ꯏꯃꯥ ꯌꯦꯡꯒꯦꯁꯦ, ꯅꯁꯥ ꯁꯥꯕ꯭ꯔꯅꯦ?" "ꯍꯣꯏ꯫" ꯑꯁꯤ ꯍꯥꯏꯗꯨꯅ ꯃꯆꯥꯒꯤ ꯃꯀꯣꯛꯇ ꯃꯥꯒꯤ ꯃꯈꯨꯠꯇ ꯊꯝꯗꯨꯅ ꯃꯁꯥ ꯀꯌꯥꯝ ꯁꯥꯒꯦ ꯍꯥꯏꯅ ꯌꯦꯡꯉꯤ꯫ ꯃꯆꯥꯒꯤ ꯃꯁꯥꯗꯨ ꯃꯩ ꯍꯧꯕ ꯃꯈꯩ ꯁꯥꯔꯝꯕꯗꯨꯗ ꯂꯩꯃ ꯄꯥꯈꯠꯅ, "ꯏꯕꯨꯡꯉꯣ, ꯅꯁꯥꯁꯤꯗꯤ ꯑꯣꯟꯊꯣꯛꯅ ꯁꯥꯔꯦ꯫ ꯅꯪ ꯂꯥꯏꯍꯧꯅꯤ ꯇꯧꯔꯤꯁꯦ꯫ ꯐꯔꯦ, ꯏꯃꯥ ꯅꯪꯒꯤ ꯅꯁꯥ ꯁꯦꯡꯗꯣꯛꯅꯕ ꯂꯧꯔꯨꯒꯦ꯫ ꯑꯗꯨꯒ ꯕ꯭ꯔꯦꯛꯐꯥꯁ ꯆꯥꯔꯒꯅꯦ ꯒꯨꯂꯤ ꯑꯃ ꯆꯥꯁꯟꯅꯕ꯫" "ꯍꯣꯏ, ꯏꯃꯥ꯫" ꯇꯥꯏꯕꯪ ꯑꯁꯤꯗ ꯀꯔꯝꯕ ꯃꯃꯥ ꯑꯣꯏꯕꯤꯅ ꯃꯆꯥꯕꯨ ꯅꯨꯡꯁꯤꯗꯅꯤ? ꯂꯩꯃꯅ ꯃꯆꯤꯟꯗ ꯃꯆꯥꯕꯨ ꯅꯨꯄꯤ ꯊꯤꯅꯤ ꯈꯪꯗꯦ ꯍꯥꯏꯅ ꯇꯥꯊꯤ ꯇꯥꯊꯤ ꯆꯩꯖꯔꯁꯨ, ꯃꯍꯥꯛꯀꯤ ꯄꯣꯛꯆꯕ ꯃꯆꯥꯅꯨꯄꯥꯅ ꯋꯥꯕ ꯅꯨꯡꯉꯥꯏꯇꯕ ꯎꯕꯗ ꯃꯊ꯭ꯋꯥꯏ ꯋꯥꯖꯅ ꯇꯍꯥ ꯇꯍꯥ ꯃꯈꯥꯗ ꯃꯆꯥꯒꯤ ꯃꯁꯥ ꯁꯦꯡꯗꯣꯛꯅꯕ ꯂꯧꯕ ꯀꯨꯝꯈꯤ꯫ ꯏꯜꯁꯤꯁꯨ ꯕꯦꯡꯛ ꯌꯧꯔꯛꯂꯗꯨꯅ ꯕꯦꯡꯛ ꯃꯅꯨꯡꯗ ꯆꯪꯉꯛꯏ꯫ ꯑꯗꯨꯒ ꯍꯥꯟꯅꯗꯒꯤ ꯃꯥꯒꯤ ꯁꯔ ꯂꯥꯛꯇ꯭ꯔꯤꯉꯩꯗ ꯇꯧꯒꯗꯕ ꯃꯊꯧ ꯄꯨꯝꯕ ꯂꯣꯏꯊꯣꯛꯂꯒ ꯃꯥꯒꯤ ꯐꯝꯐꯝꯗ ꯑꯃꯨꯛ ꯐꯝꯗꯨꯅ ꯐꯥꯏꯜ ꯈꯔ ꯌꯦꯡꯂꯤ꯫ ꯂꯩꯃꯁꯨ ꯃꯆꯥꯒꯤ ꯃꯁꯥ ꯁꯦꯡꯗꯣꯛꯅꯕ ꯂꯧꯔꯨꯗꯨꯅ ꯃꯆꯥꯒꯤ ꯐꯃꯨꯡꯒꯤ ꯅꯥꯀꯟꯗ ꯂꯩꯔꯤꯕ ꯇꯦꯕꯜꯗꯨꯗ ꯊꯝꯂꯒ ꯃꯆꯥꯕꯨ ꯇꯞꯅ ꯍꯧꯒꯠꯄꯤꯗꯨꯅ ꯃꯁꯥ ꯃꯎ ꯑꯗꯨ ꯁꯦꯡꯗꯣꯛꯄꯤ꯫ ꯄꯨꯡꯗꯤ ꯑꯌꯨꯛꯀꯤ 10 ꯍꯦꯟꯖꯤꯜꯂꯛꯂꯦ꯫ ꯑꯗꯨꯕꯨ ꯂꯨꯍꯦꯟꯅ ꯕꯦꯡꯛꯇ ꯍꯧꯖꯤꯛ ꯐꯥꯎꯕ ꯌꯧꯔꯛꯇꯕꯁꯤꯗ ꯏꯜꯁꯤ ꯋꯥꯈꯜ ꯀꯌꯥꯅꯤ ꯈꯜꯂꯤꯕ꯫ "ꯍꯧꯖꯤꯛ ꯐꯥꯎꯕ ꯌꯧꯔꯛꯇ꯭ꯔꯤꯁꯤꯕꯨ ꯀꯩꯗꯧꯕ ꯌꯥꯎꯔꯕꯖꯥꯠꯅꯣ? ꯑꯩꯕꯨ ꯇꯥ ꯇꯣꯃꯥꯜꯗ ꯍꯪꯁꯤꯔꯅꯦ? ꯍꯣꯏꯗ, ꯑꯩ ꯑꯝꯇ ꯍꯪꯒꯦꯗ꯫" ꯏꯜꯁꯤꯁꯨ ꯋꯥꯈꯜ ꯑꯁꯤ ꯈꯟꯅ ꯈꯟꯅ ꯐꯝꯂꯝꯕꯗꯒꯤ ꯍꯧꯒꯠꯂꯛꯇꯨꯅ ꯇꯣꯃꯥꯜꯕꯨ ꯊꯤꯔꯛꯏ꯫ ꯇꯣꯃꯥꯜꯁꯨ ꯄ꯭ꯔꯤꯟꯇꯤꯡꯒꯤ ꯃꯆꯤꯟ ꯃꯅꯥꯛꯇꯨꯗ ꯂꯩꯔꯝꯃꯤ꯫ ꯏꯜꯁꯤ ꯇꯣꯃꯥꯜ ꯎꯕꯗ ꯃꯥꯒꯤ ꯃꯅꯥꯛꯇ ꯆꯪꯁꯤꯟꯗꯨꯅ, "ꯇꯥꯗ, ꯁꯥꯔꯗꯨꯕꯨ ꯉꯁꯤ ꯂꯥꯛꯑꯔꯣꯏ ꯍꯥꯏꯕ꯭ꯔꯣ?" ꯇꯣꯃꯥꯜꯁꯨ ꯀꯧꯔꯛꯂꯤꯕꯗꯨꯗ ꯌꯦꯡꯊꯣꯔꯛꯏ꯫ "ꯍꯣꯏ ꯏꯕꯦꯝꯃ, ꯁꯥꯔꯗꯨ ꯃꯁꯥ ꯀꯟꯅ ꯅꯥꯔꯤ ꯍꯥꯏꯅꯦ, ꯑꯗꯨꯅ ꯉꯁꯤꯗꯤ ꯂꯥꯛꯂꯔꯣꯏꯕꯨ꯫" "ꯑꯣ꯫" ꯏꯜꯁꯤ ꯂꯣꯍꯦꯟ ꯂꯥꯛꯂꯔꯣꯏ ꯇꯥꯕꯗ ꯃꯊ꯭ꯋꯥꯏ ꯅꯨꯡꯉꯥꯏꯖꯗꯦ꯫ ꯑꯃꯨꯛꯁꯨ ꯋꯥꯈꯜꯗ ꯈꯜꯂꯤ, ꯃꯥꯕꯨ ꯆꯠꯂꯨꯁꯤꯔꯥ ꯍꯥꯏꯅ꯫ ꯑꯃꯨꯛꯁꯨꯅꯤ ꯈꯜꯂꯤꯕ, ꯆꯠꯂꯨꯔꯒ ꯇꯧꯕ ꯉꯝꯕꯤ ꯑꯃꯨꯛ ꯇꯥꯒꯗ꯭ꯔꯥ ꯍꯥꯏꯅ꯫ ꯑꯗꯨꯕꯨ ꯃꯍꯥꯛ ꯑꯀꯣꯟꯕ ꯑꯣꯏꯅ ꯂꯣꯍꯦꯟꯒꯤ ꯃꯅꯥꯛꯇ ꯆꯠꯀꯦ ꯍꯥꯏꯅ ꯂꯦꯞꯈ꯭ꯔꯦ꯫ ꯃꯍꯥꯛ ꯃꯥꯒꯤ ꯕꯦꯒꯇꯨꯕꯨ ꯄꯥꯏꯗꯨꯅ ꯅꯪꯍꯧꯔꯦ ꯃꯇꯥꯒꯨꯝ ꯇꯍꯥ ꯇꯍꯥ ꯕꯦꯡꯛꯇꯒꯤ ꯊꯣꯛꯂꯛꯏ꯫ ꯉꯥꯏꯍꯥꯛꯀꯤ ꯃꯇꯨꯡ ꯂꯣꯍꯦꯟꯒꯤ ꯃꯌꯨꯝ ꯌꯧꯔꯛꯂꯦ꯫ ꯃꯍꯥꯛ ꯒꯦꯠꯇꯨꯗ ꯍꯥꯞꯂꯤꯕ ꯗꯣꯔꯕꯦꯜꯗꯨ ꯈꯤꯡꯉꯤ꯫ ꯁꯦꯀ꯭ꯌꯨꯔꯤꯇꯤꯁꯨ ꯈꯤꯡꯂꯛꯂꯤꯕꯗꯨ ꯇꯥꯔꯗꯨꯅ ꯒꯦꯠꯇꯨꯕꯨ ꯍꯥꯡꯗꯣꯔꯛꯏ꯫ ꯏꯜꯁꯤꯁꯨ ꯌꯨꯝꯒꯤ ꯃꯅꯨꯡꯗ ꯆꯪꯉꯛꯏ꯫ ꯑꯗꯨꯒ ꯌꯨꯝꯒꯤ ꯃꯥꯡꯒꯣꯟꯗ ꯂꯦꯞꯇꯨꯅ ꯂꯣꯍꯦꯟꯒ ꯂꯩꯃꯒꯕꯨ ꯀꯧꯔꯛꯏ꯫ "ꯁꯥꯔ! ꯏꯃꯥ! ꯁꯥꯔ!" ꯂꯩꯃꯁꯨ ꯀꯧꯔꯤꯕꯗꯨ ꯇꯥꯔꯗꯨꯅ ꯊꯣꯛꯂꯛꯏ꯫ ꯃꯗꯨꯗ ꯏꯜꯁꯤꯅ ꯃꯥꯡꯒꯣꯟꯗ ꯂꯦꯞꯇꯨꯅ ꯂꯩꯔꯝꯕꯗꯨ ꯎꯕꯗ ꯃꯣꯃꯣꯟ ꯅꯣꯛꯅ, "ꯍꯩꯃꯥ, ꯏꯕꯦꯝꯃ, ꯂꯥꯛꯏꯔꯣ? ꯆꯪꯉꯣ, ꯆꯪꯉꯣ꯫" ꯏꯜꯁꯤꯁꯨ ꯂꯩꯃꯅ ꯆꯪꯉꯛꯑꯣ ꯍꯥꯏꯔꯛꯄꯗꯨꯗ ꯃꯥꯁꯨ ꯆꯪꯂꯛꯏ꯫ ꯂꯩꯃꯁꯨ ꯏꯜꯁꯤꯗ, "ꯏꯕꯦꯝꯃ, ꯅꯣꯏ ꯁꯥꯔꯒꯤ ꯀꯥꯗ ꯑꯣꯏꯅ ꯀꯥꯁꯤ꯫ ꯅꯣꯏ ꯁꯥꯔꯁꯨ ꯅꯥꯗꯅ ꯂꯩꯔꯦ꯫" "ꯍꯣꯏ, ꯏꯃꯥ꯫" ꯂꯩꯃ ꯑꯃꯗꯤ ꯏꯜꯁꯤ ꯑꯅꯤꯃꯛ ꯃꯊꯛꯇ ꯀꯥꯃꯤꯟꯅꯔꯛꯏ꯫ "ꯏꯕꯦꯝꯃ, ꯅꯪ ꯆꯪꯉꯝꯃꯣ ꯀꯥ ꯃꯅꯨꯡꯗ, ꯏꯃꯥ ꯀꯣꯐꯤ ꯄꯨꯔꯛꯀꯦ꯫" "ꯌꯥꯔꯅꯤꯌꯦ ꯏꯃꯥ, ꯇꯧꯕꯤꯔꯨꯔꯅꯨ꯫" "ꯌꯥꯅꯤ, ꯌꯥꯅꯤ, ꯁꯦ ꯁꯦ, ꯀꯨꯏꯔꯣꯏ, ꯀꯨꯏꯔꯣꯏ꯫" ꯂꯩꯃ ꯑꯁꯤ ꯍꯥꯏꯔꯝꯗꯨꯅ ꯑꯃꯨꯛ ꯀꯨꯝꯈꯤ꯫ ꯏꯜꯁꯤꯁꯨ ꯏꯀꯥꯏꯅ ꯀꯥ ꯃꯅꯨꯡꯗ ꯆꯪꯉꯛꯏ꯫ ꯂꯣꯍꯦꯟ ꯃꯁꯥꯗꯨ ꯐꯃꯨꯡꯗ ꯍꯤꯞꯂꯒ ꯃꯃꯤꯠ ꯑꯅꯤꯗꯨ ꯎꯏꯁꯤꯟꯗꯨꯅ ꯂꯩ꯫ ꯃꯍꯥꯛꯁꯨ ꯇꯥꯔꯤꯕꯅꯤ ꯊꯣꯡ ꯍꯥꯡꯂꯛꯄꯒꯤ ꯃꯈꯣꯜ꯫ ꯑꯗꯨꯕꯨ ꯃꯃꯥ ꯑꯣꯏꯔꯝꯒꯅꯤ ꯈꯟꯗꯨꯅ ꯃꯃꯤꯠꯇꯨ ꯄꯥꯡꯊꯣꯛꯎꯗꯦ꯫ ꯏꯜꯁꯤꯁꯨ ꯇꯞꯅ ꯆꯪꯉꯛꯏ ꯂꯣꯍꯦꯟꯒꯤ ꯐꯃꯨꯡ ꯃꯅꯥꯛꯇ꯫ ꯏꯜꯁꯤꯁꯨ ꯑꯁꯨꯝ ꯆꯪꯁꯤꯜꯂꯛꯄꯗ ꯂꯣꯍꯦꯟꯕꯨ ꯀꯧꯒꯦ ꯇꯧꯕꯅꯤ, ꯑꯗꯨꯕꯨ ꯁꯣꯏꯕꯗꯒꯤ ꯐꯃꯨꯡꯒꯤ ꯃꯈꯥꯗ ꯂꯩꯔꯤꯕ ꯆꯝꯄꯜꯗꯨꯗ ꯄꯜꯂꯒ ꯏꯜꯁꯤ ꯂꯣꯍꯦꯟꯒꯤ ꯃꯊꯛꯇ ꯎꯞꯁꯤꯜꯂꯛꯏ꯫ ꯂꯣꯍꯦꯟꯁꯨ ꯏꯜꯁꯤꯅ ꯎꯞꯁꯤꯜꯂꯛꯄꯗꯨꯗ ꯃꯃꯤꯠ ꯑꯅꯤꯗꯨ ꯐꯠ ꯂꯥꯎꯅ ꯄꯥꯡꯊꯣꯔꯛꯏ꯫